ꯃꯣꯏꯒꯤꯗꯣ ꯑꯦꯛꯁꯇ꯭ꯔꯥ ꯍꯥꯞꯈ꯭ꯔꯁꯤ꯫ ꯍꯥꯞꯄꯣ, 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 ꯍꯥꯞꯄꯣ꯫ ꯅꯩꯌꯨ꯫ ꯁ꯭ꯇꯤꯀꯔ ꯍꯥꯞꯆꯤꯟꯒꯦ, ꯌꯥꯔꯣꯏ, ꯌꯥꯔꯣꯏ, ꯌꯥꯔꯣꯏ꯫ ꯍꯥꯏ ꯃꯌꯥꯝ, ꯉꯁꯤꯁꯦ ꯑꯩ ꯖꯤꯟ ꯄꯟꯗ꯭ꯔꯥ ꯇꯧꯗꯣꯏꯅꯦꯕ ꯑꯩꯈꯣꯏ ꯁꯪꯒꯣꯏꯗ꯫ ꯑꯗꯣ ꯑꯩꯗꯤ ꯆꯥꯗꯦ, ꯑꯗꯣ ꯏꯄ꯭ꯋꯥ ꯅꯤꯄꯥꯁꯤꯡ, ꯑꯩꯈꯣꯏ ꯇꯥꯇꯣꯟꯁꯤꯡ, ꯃꯣꯏ ꯄꯨꯟꯅ ꯆꯥꯃꯤꯟꯅꯗꯣꯏꯅꯤ꯫ ꯑꯗꯣ ꯃꯌꯥꯝ ꯄꯨꯟꯅ ꯚꯤꯗꯤꯑꯣꯗ ꯑꯣꯏꯅ ꯌꯦꯡꯃꯤꯟꯅꯔꯁꯤ꯫ ꯁꯛ ꯐꯖꯕꯅꯤꯅ ꯎꯠꯄ ꯌꯥꯗꯦ꯫ ꯅꯠꯇ꯭ꯔꯥ? ꯃꯌꯥꯝ ꯈꯔ ꯑꯃꯅ ꯑꯋꯥ ꯐꯗꯤꯒꯣꯝꯁꯦ ꯁꯥ ꯃꯔꯣꯏꯁꯨ ꯍꯥꯏꯀꯣ, ꯑꯩꯈꯣꯏꯗꯤ ꯑꯗꯨꯝ ꯑꯋꯥ ꯐꯗꯤꯒꯣꯝ ꯍꯥꯏꯌꯦꯕꯀꯣ꯫ ꯑꯗꯣ ꯃꯌꯥꯝ ꯀꯃꯥꯏ ꯀꯃꯥꯏꯅ ꯇꯧꯕ ꯍꯥꯏꯗꯣ ꯑꯗꯨꯝ ꯃꯇꯦꯛ ꯃꯇꯦꯛ ꯍꯥꯞꯄꯛꯀꯦ꯫ ꯑꯩ 450ꯒꯤꯗꯣ ꯀꯦꯖꯤ 2.5 ꯔꯣꯝꯅꯤ ꯂꯧꯍꯧꯔꯤꯕ꯫ 850, 9 ꯌꯧꯔꯦ꯫ ꯑꯃ ꯐꯔꯦ꯫ ꯅꯅꯥꯎ ꯑꯩꯗꯤꯅꯦ ꯆꯐꯨꯗ ꯊꯣꯡꯕꯩ ꯃꯍꯨꯠꯇꯅꯦ ꯈꯪꯉꯕ, ꯀꯨꯀꯔ꯫ ꯐꯥꯟ ꯐꯝꯅꯕ ꯄ꯭ꯔꯣ, ꯃꯥ ꯐꯝ ꯂꯩꯗꯣꯏꯅꯦ꯫ ꯉꯁꯤꯒꯤ ꯌꯦꯟ ꯊꯣꯡꯕ ꯃꯤꯁꯦ ꯑꯅꯧꯕ ꯃꯤꯅꯤ꯫ ꯑꯩ ꯈꯔ ꯍꯥꯞꯆꯤꯟꯒꯦ ꯖꯤꯔꯥ꯫ ꯖꯤꯔꯥ ꯈꯔ ꯍꯥꯞꯄ ꯍꯥꯎꯕꯅꯦ꯫ ꯇꯦꯖꯄꯇꯥꯁꯨ꯫ ꯁꯤ ꯀꯩ ꯀꯩꯅꯣ ꯉꯥꯡꯕꯗꯤ ꯀꯃꯥꯏꯅ ꯇꯧꯗꯣꯔꯤꯒꯦ? ꯉꯥꯡꯗꯕꯤꯅꯤ꯫ ꯉꯥꯡꯕ ꯂꯩꯕꯤ, ꯉꯥꯡꯕ ꯑꯃ ꯂꯩ꯫ ꯏꯁꯤꯡ ꯑꯁꯥꯕ ꯇꯧꯔꯅꯦ꯫ ꯁꯤꯅ ꯑꯅꯧꯕ ꯍꯨꯁ ꯃꯥꯡꯕ꯫ ꯑꯩ ꯌꯥꯎꯕ ꯊꯥꯕ ꯐꯔꯛ ꯇꯥꯖꯅꯤ꯫ ꯑꯩ ꯌꯨꯝꯗ ꯂꯥꯛꯄꯒꯤ ꯊꯥꯕ ꯐꯔꯛ ꯇꯥꯖꯅꯤ꯫ ꯅꯃꯨꯛ ꯀꯩꯝ ꯀꯥꯏꯗꯦ꯫ ꯊꯥꯡꯅ ꯊꯥꯡꯅ ꯄꯤꯔꯛꯀꯅꯤ꯫ ꯑꯩ ꯍꯧꯖꯤꯛꯇꯤ ꯍꯥꯏꯖꯔꯤꯁꯤꯅꯤ꯫ ꯌꯥꯎꯍꯜꯂꯔꯣꯏ, ꯐꯣꯇꯣ ꯌꯥꯎꯍꯜꯂꯔꯣꯏ꯫ ꯌꯥꯎꯍꯜꯂꯔꯣꯏ꯫ ꯀꯩꯅꯣ, ꯑꯗꯨꯗ ꯍꯥꯞꯄꯣ꯫ ꯃꯈꯨꯠ ꯇꯧꯒꯠꯂꯅꯤ꯫ ꯀꯥꯕꯨ ꯆꯥꯗꯦ ꯍꯥꯏꯕꯁꯨ ꯃꯥꯏ ꯀꯔꯤꯝ, ꯍꯥ? ꯀꯩꯅꯣ, ꯃꯣꯔꯣꯛ ꯃꯁꯤꯅ ꯍꯥꯞꯈꯤꯕ꯭ꯔꯥ? ꯎ ꯃꯣꯔꯣꯛ ꯂꯩꯅꯦ꯫ ꯀꯩꯗꯧꯔꯒꯦ? ꯀꯃꯥꯏꯅ ꯇꯧ? ꯍꯥ? ꯀꯥꯞ ꯆꯥ, ꯅꯪ ꯁꯣꯝꯗ ꯆꯠꯂꯣ, ꯆꯠꯂꯣ꯫ ꯀꯥꯞ ꯆꯥ꯫ ꯅꯪ ꯁꯣꯝꯗ ꯐꯝꯃꯨ꯫ ꯑꯩꯈꯣꯏ ꯇꯧꯔꯛꯀꯦ꯫ ꯕꯦꯖꯥꯅ ꯏꯁꯤꯡꯗꯣ ꯄꯨꯂꯥꯛꯑꯣ꯫ ꯏꯁꯤꯡ ꯈꯤꯇꯪ꯫ ꯏꯁꯤꯡ ꯁꯤꯗ ꯂꯩꯔꯦ꯫ ꯑꯁꯥꯕ꯭ꯔꯣ? ꯑꯁꯥꯕ ꯑꯗꯨꯝ ꯁꯥꯍꯜꯂꯒꯦ꯫ ꯄꯨꯔꯛꯑꯣ, ꯄꯨꯔꯛꯑꯣ꯫ ꯈꯤꯇꯪ ꯂꯤꯛꯅ ꯇꯧꯔꯝꯃꯦ ꯅꯠꯇ꯭ꯔꯣ? ꯂꯤꯛꯅ꯫ ꯐꯔꯦ, ꯐꯔꯦ꯫ ꯑꯗꯨꯝ ꯄꯥꯏ ꯄꯥꯏ ꯍꯥꯞꯆꯤꯜꯂꯨꯅꯦ, ꯑꯗꯨꯝ ꯆꯨꯝꯅ ꯃꯈꯥ ꯂꯩꯍꯧꯔꯝꯃꯤꯅꯦ꯫ ꯅꯣꯏ ꯈꯥꯡꯗꯨ ꯌꯦꯡꯉꯨ, ꯆꯞꯄꯨ, ꯆꯞꯄꯨ, ꯆꯞꯄꯨ꯫ ꯌꯦꯟ ꯑꯅꯤꯒꯤ ꯑꯣꯏꯔꯝꯅꯤ꯫ ꯑꯃꯅ ꯑꯍꯨꯝ ꯈꯔ ꯍꯦꯟꯕ, ꯑꯗꯒꯤ ꯈꯔ ꯍꯦꯟꯕ꯫ ꯁꯤ ꯈꯥꯡꯁꯦ ꯀꯩꯁꯨ ꯌꯥꯎ ꯌꯥꯔꯣꯏ ꯁꯤꯗꯤ꯫ ꯁꯤ ꯈꯥꯡꯁꯦ ꯆꯜꯂꯣꯏꯕ ꯁꯤ꯫ ꯆꯅꯝ ꯈꯔ ꯊꯝꯍꯧꯔꯒ ꯍꯥꯞꯆꯤꯜꯂꯣ꯫ ꯍꯜꯂꯣ? ꯀꯩ ꯍꯥꯏꯅꯣ? ꯑꯂꯨ ꯆꯥꯝꯊꯣꯛ꯫ ꯑꯂꯨ ꯆꯥꯝꯊꯣꯛ, ꯆꯥꯝꯊꯣꯛ꯫ ꯁ꯭ꯇꯤꯀꯔ ꯍꯥꯞꯆꯤꯟꯒꯦ, ꯌꯥꯎꯔꯣꯏ, ꯌꯥꯎꯔꯣꯏ, ꯌꯥꯎꯔꯣꯏ꯫ ꯑꯩ ꯆꯥꯛ ꯍꯥꯞꯍꯧꯗ ꯃꯌꯥꯝꯁꯦ꯫ ꯆꯥꯛ ꯍꯥꯞꯍꯧꯗ꯫ ꯐꯖꯅ ꯂꯧꯔꯣ, ꯕꯥꯕꯨ ꯁꯥꯏ꯫ ꯅꯠꯇꯦ, ꯃꯍꯥꯎꯅꯅꯦ, ꯃꯍꯥꯎ ꯃꯥꯡꯉꯅꯦꯕ꯫ ꯃꯍꯥꯎꯗꯣ ꯃꯥꯡꯉꯅꯤ ꯂꯣꯏꯅ꯫ ꯑꯩꯅ ꯃꯣꯕꯥꯏꯜ ꯃꯩ ꯆꯠꯄ ꯃꯥꯜꯂꯨꯔꯦ꯫ ꯌꯥꯝ ꯐꯖꯅ ꯀꯥꯞꯄꯤꯌꯦ ꯃꯥ ꯀꯥꯞꯄꯤꯁꯦ꯫ ꯃꯆꯨꯒ ꯌꯥꯝ ꯍꯥꯞꯄꯣꯏ ꯈꯪꯉꯕ? ꯍꯥꯞ ꯌꯥꯔꯣꯏꯗꯕ, ꯃꯨꯜꯂꯣꯏ꯫ ꯈꯔ ꯃꯔꯨ ꯃꯔꯥꯡꯒꯨꯝꯕꯗꯣ ꯍꯥꯞꯄꯣ, ꯀꯩꯅꯣ ꯇꯧꯕꯗꯣ꯫ ꯃꯔꯨ ꯃꯔꯥꯡꯒ ꯃꯇꯨꯝ ꯍꯥꯞꯀꯅꯨ꯫ ꯀꯩꯅꯣ ꯇꯧꯕꯗꯣ, ꯆꯥꯕꯗ ꯅꯨꯡꯉꯥꯏꯇꯕ ꯈꯔ ꯂꯩꯗꯅ꯫ ꯈꯅꯥꯎꯅ꯫ ꯅꯥꯎꯒꯨꯝꯕ ꯑꯃ ꯆꯔꯪꯒꯨꯝꯕꯗꯣ꯫ ꯆꯔꯪꯒꯨꯝꯕꯗꯣ꯫ ꯃꯊꯨꯟꯒꯨꯝꯕꯗꯣ꯫ ꯃꯊꯨꯟꯒꯨꯝꯕꯗꯣ꯫ ꯌꯥꯔꯦ, ꯑꯗꯨ ꯍꯥꯟꯅ ꯂꯣꯏꯁꯟꯈꯣ꯫ ꯑꯗꯣ ꯃꯌꯥꯝ ꯃꯣꯏ ꯍꯧꯖꯤꯛ ꯀꯔꯤ ꯀꯔꯤ ꯃꯔꯣꯏꯅꯣ ꯃꯌꯥꯝ ꯊꯥꯔꯤ, ꯃꯤꯠ ꯃꯁꯂꯥꯑꯣ ꯀꯔꯤ ꯀꯔꯤꯅꯣ ꯃꯌꯥꯝ ꯊꯥꯏꯌꯦ꯫ ꯑꯩꯗꯤ ꯈꯪꯖꯗ꯭ꯔꯦ ꯀꯔꯤ ꯀꯔꯤ ꯃꯁꯂꯥ ꯊꯥꯏꯕ꯫ ꯍꯣꯏꯅꯦ, ꯑꯥꯏꯐꯣꯟꯒꯤ ꯑꯗꯨꯒ ꯃꯥꯟꯅꯖꯕ꯭ꯔꯣ? ꯅꯠꯇꯦ, ꯌꯥꯝꯅ ꯍꯥꯞꯄ ꯍꯣꯔꯦꯟ ꯅꯨꯃꯤꯗꯥꯡꯗ꯫ ꯊꯨꯝ ꯍꯥꯞꯄꯅꯤ꯫ ꯃꯣꯔꯣꯛ ꯌꯥꯎꯗꯕꯅꯤ, ꯊꯨꯝ ꯌꯥꯏꯗꯅ꯫ ꯍꯥ? ꯏꯁꯤꯡ ꯌꯥꯎꯗꯕꯅꯤ, ꯊꯨꯝ꯫ ꯏꯁꯤꯡ ꯁꯤ ꯄꯨꯕ ꯌꯥꯔꯣꯏ꯫ ꯏꯁꯤꯡ ꯑꯣꯏꯅ ꯄꯤꯔꯒ꯫ ꯏꯁꯤꯡꯗꯣ ꯈꯔ ꯍꯥꯞꯄꯣ꯫ ꯊꯨꯝ ꯑꯣꯏꯅ ꯍꯥꯞꯆꯜꯂ ꯔꯦꯗꯤꯃꯦꯗ ꯄꯤꯔꯒ꯫ ꯌꯥꯔꯦ꯫ ꯁꯤꯗꯤ ꯀꯩꯅꯣ ꯊꯥꯔ ꯆꯝꯃꯅꯤ꯫ ꯁꯧꯔꯒꯅꯦ꯫ ꯈꯔ ꯁꯧꯍꯜꯂꯒꯅꯦ꯫ ꯄꯤꯕ ꯌꯥꯔꯦ꯫ ꯄꯤꯕ ꯌꯥꯔꯦ꯫ ꯁꯨꯃꯥꯏꯅ ꯈꯇꯪ ꯊꯨꯒꯥꯏꯌꯨꯗꯅ꯫ ꯀꯩꯅꯣ ꯇꯧ꯫ ꯁꯨꯃꯥꯏꯅ꯫ ꯑꯣꯖꯥ ꯀꯥꯝꯃꯨꯅꯦ꯫ ꯀꯥꯝꯊꯣꯛꯑꯦꯅꯦ ꯍꯧꯖꯤꯛꯇꯤ꯫ ꯀꯥꯝꯃꯨ꯫ ꯀꯥꯝꯃꯨ꯫ ꯑꯩ ꯐꯣꯇꯣ ꯑꯃ ꯂꯧꯒꯦ, ꯅꯪ ꯀꯥꯝꯃꯨ꯫ ꯐꯖꯔꯣꯏ꯫ ꯈꯔ ꯀꯪꯊꯔꯒ ꯀꯥꯞꯄ꯫ ꯑꯗꯣ ꯃꯌꯥꯝ, ꯑꯁꯤꯅ ꯑꯩꯈꯣꯏ ꯀꯀꯥ ꯈꯔ ꯈꯥꯏꯗꯣꯛꯑꯅꯤ ꯌꯦꯟ ꯊꯣꯡꯕꯁꯦꯀꯣ, ꯑꯗꯨꯒ ꯃꯣꯏ ꯑꯇꯩ ꯃꯣꯔꯣꯛ ꯊꯥꯛꯆꯟꯗꯣꯏ ꯃꯥꯜꯂꯦ꯫ ꯁꯤ ꯍꯥꯞꯍꯧꯗ꯭ꯔꯕ? ꯉꯥꯏ ꯂꯩꯔꯦ꯫ ꯍꯥꯞꯄꯨꯅꯦ, ꯑꯩꯁꯨ ꯍꯥꯞꯄꯨꯅꯦ꯫ ꯃꯣꯏꯒꯤꯗꯣ ꯑꯦꯛꯁꯇ꯭ꯔꯥ ꯍꯥꯞꯈ꯭ꯔꯁꯤ꯫ ꯍꯥꯞꯄꯣ, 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 ꯍꯥꯞꯄꯣ꯫ ꯅꯩꯌꯨ꯫ When you do something different, ꯃꯍꯤ ꯍꯥꯞꯆꯤꯜꯂꯨ, ꯃꯍꯤ ꯍꯥꯞꯆꯤꯜꯂꯨ꯫ Your life will still be the same. The question is, Dave, what do I do different? Finally, Dev Yagya, India's first tax implementer, ꯌꯥꯝ ꯊꯛꯅꯤꯡꯕ ꯍꯥꯏꯕ꯫ best-selling author, became a multi-millionaire in just few years of starting my business. Now, I do not know anything, how to start a business, how to grow a business, how to quit a job. ꯃꯍꯤ ꯈꯔ ꯊꯣꯛꯑꯣ, ꯈꯔ ꯅꯩꯔꯣ꯫ Multiple streams of income, all my passion and abundance in my life. ꯃꯍꯤ ꯈꯔ ꯊꯣꯛꯑꯣ, ꯈꯔ ꯅꯩꯔꯣ꯫ One stream goes away, I have multiple streams of ꯌꯥꯔꯦ, ꯑꯗꯨꯒ ꯅꯩꯔꯣ꯫ You see, a lot of people are not so fortunate. In fact, 80% of people are stuck in a job, ꯎꯔꯕ ꯁꯦ? Don't know what they're doing, they don't enjoy what they're doing, they don't have financial security, they don't have financial point of my life, but because of ꯅꯠꯇꯦ, ꯃꯍꯤ ꯌꯥꯎꯔꯣꯏ꯫ Words, I'm here right now, and I overcome that. ꯃꯍꯤ ꯌꯥꯎꯔꯣꯏ꯫ ꯍꯣꯏ, ꯆꯥꯕ ꯆꯠꯄ ꯌꯥꯗꯕ꯫ ꯏꯁꯤꯡ ꯑꯁꯥꯕ ꯂꯩꯁꯤꯗꯤ꯫ ꯃꯌꯥꯝ ꯍꯧꯖꯤꯛ ꯂꯣꯏꯔꯦ, ꯌꯦꯟ ꯊꯣꯡꯕ ꯆꯥꯕꯒꯤ ꯇꯧꯅꯔꯤ꯫ ꯑꯗꯣ ꯍꯧꯖꯤꯛ ꯃꯣꯏ ꯃꯌꯥꯝ ꯎꯠꯄꯤꯅꯨ ꯍꯥꯏꯌꯦ, ꯃꯁꯛ ꯐꯖꯕ ꯀꯥꯡꯕꯨ ꯉꯥꯛꯇꯅꯤꯅꯅꯦ꯫ ꯃꯣꯏ ꯃꯁꯛꯁꯦ ꯃꯌꯥꯝ ꯃꯃꯥꯡꯗ ꯎꯠꯄ ꯏꯀꯥꯏꯌꯦ, ꯃꯌꯥꯝꯅ ꯃꯤ ꯇꯥꯔꯛꯀꯅꯤ, ꯑꯗꯨꯒꯤ ꯀꯅꯥꯝꯇ ꯎꯠꯂꯛꯇ꯭ꯔꯦ꯫